ꯈ꯭ꯋꯥꯏ ꯄꯨꯝꯅꯃꯛꯄꯨ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯍꯧꯖꯤꯛ ꯉꯁꯤꯒꯤ ꯃꯔꯨꯑꯣꯏꯕ ꯄꯥꯎꯁꯤꯡ ꯄꯤꯖꯔꯤ꯫ ꯃꯣꯏꯔꯥꯡꯊꯦꯝ ꯄ꯭ꯔꯦꯝꯖꯤꯠꯄꯨ ꯑꯦꯝ.ꯌꯨ.ꯒꯤ ꯔꯦꯖꯤꯁꯇ꯭ꯔꯥꯔ ꯑꯣꯏꯅ ꯑꯦꯄꯣꯏꯟꯠꯃꯦꯟꯠ ꯄꯤꯈꯤꯕ ꯏꯟꯇꯔꯚ꯭ꯌꯨꯒꯤ ꯄ꯭ꯔꯣꯁꯤꯗꯤꯡ ꯍꯥꯏ ꯀꯣꯔꯠꯇ ꯆꯦꯂꯦꯟꯖ ꯇꯧꯔꯛꯂꯦ꯫ ꯃꯈꯥ ꯇꯥꯕ ꯄꯥꯎ ꯄꯤꯖꯔꯤ꯫ ꯍꯧꯖꯤꯛꯅ ꯁꯦꯟꯇ꯭ꯔꯦꯜ ꯌꯨꯅꯤꯚꯔꯁꯤꯇꯤꯒꯤ ꯊꯥꯛꯇ ꯂꯩꯕꯗ ꯅꯠꯇꯅ ꯃꯅꯤꯄꯨꯔꯗ ꯂꯩꯕ ꯇꯣꯉꯥꯟ ꯇꯣꯉꯥꯟꯕ ꯌꯨꯅꯤꯚꯔꯁꯤꯇꯤꯁꯤꯡꯒꯤ ꯃꯅꯨꯡꯗꯒꯤ ꯗꯤꯄꯥꯔꯠꯃꯦꯟꯠ ꯁ꯭ꯇꯗꯤ ꯁꯦꯟꯇꯔ ꯈ꯭ꯋꯥꯏꯗꯒꯤ ꯃꯁꯤꯡ ꯌꯥꯝꯅ ꯍꯥꯡꯗꯣꯛꯇꯨꯅ ꯌꯥꯝꯂꯕ ꯃꯍꯩꯔꯣꯏꯁꯤꯡꯅ ꯃꯍꯩ ꯇꯝꯂꯛꯂꯤꯕ ꯃꯅꯤꯄꯨꯔ ꯌꯨꯅꯤꯚꯔꯁꯤꯇꯤꯗ ꯍꯧꯖꯤꯛ ꯔꯦꯖꯤꯁꯇ꯭ꯔꯥꯔ ꯑꯣꯏꯔꯤꯕ ꯄ꯭ꯔꯣꯐꯦꯁꯔ ꯃꯣꯏꯔꯥꯡꯊꯦꯝ ꯄ꯭ꯔꯦꯝꯖꯤꯠꯄꯨ ꯐꯝ ꯑꯁꯤꯒꯤꯗꯃꯛ ꯑꯦꯄꯣꯏꯟꯠꯃꯦꯟꯠ ꯄꯤꯅꯕꯒꯤꯗꯃꯛ ꯄꯥꯡꯊꯣꯛꯈꯤꯕ ꯏꯟꯇꯔꯚ꯭ꯌꯨ ꯌꯥꯎꯅ ꯃꯉꯣꯟꯗ ꯄꯤꯈꯤꯕ ꯄꯣꯁꯠ ꯑꯁꯤꯒꯤ ꯑꯦꯄꯣꯏꯟꯠꯃꯦꯟꯠ ꯑꯣꯔꯗꯔꯕꯨ ꯍꯥꯏ ꯀꯣꯔꯠ ꯑꯣꯐ ꯃꯅꯤꯄꯨꯔꯗ WP close C 687 of 2025 file ꯇꯧꯔꯛꯇꯨꯅ ꯆꯦꯂꯦꯟꯖ ꯇꯧꯔꯛꯂꯤ꯫ ꯄꯤꯇꯤꯁꯟ ꯑꯁꯤ ꯃꯍꯩꯀꯣꯜ ꯑꯁꯤꯃꯛꯇꯗ ꯗꯤꯄꯨꯇꯤ ꯔꯦꯖꯤꯁꯇ꯭ꯔꯥꯔ ꯐꯝ ꯄꯨꯅꯕꯒꯤꯗꯃꯛ ꯗꯤꯁꯦꯝꯕꯔ 2, 2013ꯗ ꯊꯣꯛꯈꯤꯕ ꯑꯣꯔꯗꯔꯒꯤ ꯃꯇꯨꯡ ꯏꯟꯅ ꯗꯤꯄꯨꯇꯤ ꯔꯦꯖꯤꯁꯇ꯭ꯔꯥꯔꯒꯤ ꯐꯝ ꯄꯨꯔꯝꯕꯒꯤ ꯍꯧꯖꯤꯛꯅ ꯑꯒꯁ 1, 2024ꯗ ꯊꯣꯛꯄ ꯑꯣꯔꯗꯔꯒꯤ ꯃꯇꯨꯡ ꯏꯟꯅ ꯙꯅꯃꯟꯖꯨꯔꯤ ꯌꯨꯅꯤꯚꯔꯁꯤꯇꯤꯒꯤ ꯔꯦꯖꯤꯁꯇ꯭ꯔꯥꯔ ꯑꯣꯏꯅ ꯑꯦꯄꯣꯏꯟꯠꯃꯦꯟꯠ ꯄꯤꯕꯗꯒꯤ ꯃꯍꯩꯀꯣꯜ ꯑꯁꯤꯒꯤ ꯐꯝ ꯑꯁꯤꯕꯨ ꯄꯨꯔꯛꯂꯤꯕ ꯁꯉꯣꯝꯕꯜ ꯊꯥꯡꯖꯝ ꯂꯩꯔꯛꯇꯒꯤ ꯗꯥꯛꯇꯔ ꯑꯥꯔ.ꯀꯦ. ꯖꯣꯇꯤꯟ, ꯆꯍꯤ 53, ꯑꯄꯣꯛꯄ ꯂꯩꯈꯤꯗ꯭ꯔꯕ ꯑꯥꯔ.ꯀꯦ. ꯄ꯭ꯔꯃꯦꯁꯣꯔꯅ ꯄꯤꯇꯤꯁꯅꯔ ꯑꯣꯏꯗꯨꯅ ꯐꯥꯏꯜ ꯇꯧꯔꯛꯈꯤꯕꯅꯤ ꯍꯥꯏꯔꯤ꯫ ꯃꯅꯤꯄꯨꯔꯒꯤ ꯄꯨꯂꯤꯁ ꯁ꯭ꯇꯦꯁꯟ 13ꯅ ꯀꯣꯟꯕ ꯖꯨꯔꯤꯁꯗꯤꯛꯁꯟ ꯅꯠꯇꯕ ꯃꯐꯝꯁꯤꯡꯗ ꯊꯥ 6ꯀꯤ ꯑꯣꯏꯅ ꯑꯐꯁꯄꯥ ꯁꯥꯡꯗꯣꯛꯍꯜꯂꯛꯂꯦ꯫ ꯃꯤꯅꯤꯁꯇ꯭ꯔꯤ ꯑꯣꯐ ꯍꯣꯝ ꯑꯦꯐꯤꯌꯔꯁꯅ ꯃꯥꯔꯆ 30, 2025ꯗ ꯊꯣꯛꯈꯤꯕ notification SO 1538 close ꯏꯒꯤ ꯃꯇꯨꯡ ꯏꯟꯅ ꯃꯅꯤꯄꯨꯔꯒꯤ ꯗꯤꯁꯇ꯭ꯔꯤꯛ ꯃꯉꯥꯗ ꯂꯩꯕ ꯄꯨꯂꯤꯁ ꯁ꯭ꯇꯦꯁꯟ 13ꯅ ꯀꯣꯟꯕ ꯖꯨꯔꯤꯁꯗꯤꯛꯁꯟꯁꯤꯡ ꯅꯠꯇꯕ ꯑꯇꯣꯞꯄ ꯃꯐꯝꯁꯤꯡꯗ Armed Forces Special Power Act 1958ꯒꯤ ꯃꯈꯥꯗ ꯗꯤꯁꯇꯔꯕ ꯑꯦꯔꯤꯌꯥ ꯁ꯭ꯇꯦꯇꯁꯇ ꯊꯝꯂꯒ ꯆꯠꯅꯍꯜꯂꯛꯂꯤꯕ ꯑꯐꯁꯄꯥꯒꯤ ꯑꯊꯤꯡꯕꯁꯤꯡ ꯃꯊꯪ ꯊꯥꯒꯤ 1, ꯑꯣꯛꯇꯣꯕꯔ 1, 2025ꯗꯒꯤ ꯊꯥ 6ꯀꯤ ꯑꯣꯏꯅ ꯁꯥꯡꯗꯣꯛꯂꯦ ꯍꯥꯏꯔꯤ꯫ ꯍꯤꯔꯝ ꯑꯁꯤꯒꯤ ꯃꯇꯥꯡꯗ ꯉꯁꯤ Ministry of Home Affairs notification close SO 4379 close E ꯊꯣꯔꯛꯈ꯭ꯔꯦ꯫ ꯍꯣꯝ ꯃꯤꯅꯤꯁꯇ꯭ꯔꯤꯅ ꯉꯁꯤ ꯊꯣꯔꯛꯄ ꯅꯣꯇꯤꯐꯤꯀꯦꯁꯟ ꯑꯁꯤꯒꯤ ꯃꯇꯨꯡ ꯏꯟꯅ ꯑꯐꯁꯄꯥꯕꯨ ꯊꯥ 6ꯀꯤ ꯑꯣꯏꯅ ꯁꯥꯡꯗꯣꯛꯍꯜꯂꯛꯄꯗ ꯀꯧꯟꯁꯤꯜ ꯂꯣꯏꯗꯕ ꯗꯤꯁꯇ꯭ꯔꯤꯛ ꯃꯉꯥꯒꯤ ꯄꯨꯂꯤꯁ ꯁ꯭ꯇꯦꯁꯟꯁꯤꯡ ꯑꯗꯨꯗꯤ ꯏꯝꯐꯥꯜ ꯋꯦꯁ ꯗꯤꯁꯇ꯭ꯔꯤꯛ, ꯏꯝꯐꯥꯜ, ꯂꯝꯐꯦꯜ ꯁꯤꯇꯤ, ꯁꯤꯡꯖꯃꯩ, ꯄꯥꯠꯁꯣꯏ ꯑꯃꯁꯨꯡ ꯋꯥꯡꯒꯣꯏꯅꯤ꯫ ꯏꯝꯐꯥꯜ ꯏꯁ ꯗꯤꯁꯇ꯭ꯔꯤꯛꯇ ꯄꯣꯔꯣꯝꯄꯥꯠ, ꯍꯩꯉꯥꯡ ꯑꯃꯁꯨꯡ ꯏꯔꯤꯜꯕꯨꯡꯅꯤ꯫ ꯑꯗꯨꯒ ꯊꯧꯕꯥꯜ ꯗꯤꯁꯇ꯭ꯔꯤꯛꯇ ꯊꯧꯕꯥꯜ ꯄꯨꯂꯤꯁ ꯁ꯭ꯇꯦꯁꯟ ꯑꯣꯏꯔꯒꯅ ꯕꯤꯁꯅꯨꯄꯨꯔ ꯗꯤꯁꯇ꯭ꯔꯤꯛꯀꯤꯅ ꯕꯤꯁꯅꯨꯄꯨꯔ ꯑꯃꯁꯨꯡ ꯅꯝꯕꯣꯜ ꯄꯨꯂꯤꯁ ꯁ꯭ꯇꯦꯁꯟꯁꯤꯡꯅꯤ꯫ ꯀꯛꯆꯤꯡ ꯗꯤꯁꯇ꯭ꯔꯤꯛꯀꯤꯅ ꯀꯛꯆꯤꯡ ꯄꯨꯂꯤꯁ ꯁ꯭ꯇꯦꯁꯟꯅꯤ꯫ ꯄꯟꯕ ꯌꯥꯕꯗꯤ ꯉꯔꯥꯡ ꯈꯛꯇꯃꯛ ꯀꯣꯇꯨꯅ ꯃꯅꯤꯄꯨꯔ ꯄꯨꯝꯕꯗ ꯑꯐꯁꯄꯥ ꯆꯠꯅꯍꯟꯒꯗꯕꯅꯤ ꯍꯥꯏꯗꯨꯅ ꯗꯤꯃꯥꯟ ꯇꯧꯈꯤꯕꯅꯤ꯫ ꯔꯤꯝꯁꯇ ꯃꯟꯖꯨ ꯂꯩꯈꯤꯗ꯭ꯔꯕ ꯃꯇꯨꯡ ꯅꯨꯃꯤꯠ 6ꯅꯤ ꯁꯨꯔꯛꯄꯗ ꯄꯨꯂꯤꯁꯅ ꯑꯟꯅꯦꯆꯔꯦꯜ ꯗꯦꯊꯀꯤ ꯀꯦꯁ ꯑꯃ ꯂꯧꯈꯠꯂꯦ꯫ ꯑꯉꯥꯡ ꯎꯅꯅꯕꯒꯤꯗꯃꯛ ꯊꯥ ꯑꯁꯤꯒꯤ 16ꯇ ꯔꯤꯝꯁ ꯍꯣꯁꯄꯤꯇꯥꯜꯗ ꯑꯦꯗꯃꯤꯠ ꯇꯧꯔꯛꯈꯤꯕꯤ ꯂꯤꯂꯣꯡ ꯆꯥꯖꯤꯡ ꯑꯋꯥꯡ ꯂꯩꯀꯥꯏꯗꯒꯤ ꯆꯤꯡꯁꯨꯕ ꯃꯣꯡꯕꯤ ꯃꯟꯖꯨ, 36ꯅ ꯊꯥ ꯑꯁꯤꯒꯤ 21ꯒꯤ ꯅꯨꯡꯊꯤꯟ ꯄꯨꯡ 2ꯔꯣꯝ ꯇꯥꯔꯛꯄꯗ ꯁꯤꯖꯔꯤꯌꯟ ꯁꯦꯛꯁꯟꯗ ꯃꯆꯥꯅꯨꯄꯤ ꯑꯃ ꯎꯅꯔꯝꯂꯕ ꯃꯇꯨꯡꯗ ꯄꯣꯁ ꯄꯥꯔꯇꯝ ꯍꯥꯔꯃꯣꯔꯦꯖ, PPH, ꯏ ꯍꯥꯊꯕ ꯇꯧꯔꯛꯄꯗꯒꯤ ꯑꯃꯨꯛ ꯍꯟꯅ ꯑꯣꯄꯔꯦꯁꯟ ꯇꯧꯔꯕ ꯃꯇꯨꯡꯗ ICUꯗ ꯊꯝꯂꯤꯉꯩ ꯊꯥ ꯑꯁꯤꯒꯤ 21ꯒꯤ ꯑꯌꯨꯛ ꯑꯉꯟꯕ ꯄꯨꯡ 3ꯒ ꯃꯤꯅꯤꯠ 30ꯔꯣꯝ ꯇꯥꯔꯛꯄꯗ ꯂꯩꯈꯤꯗ꯭ꯔꯦ ꯍꯥꯏꯅ ꯄꯥꯎ ꯄꯤꯔꯛꯄ ꯊꯧꯗꯣꯛꯀꯤ ꯃꯇꯥꯡꯗ ꯉꯔꯥꯡ ꯐꯥꯎꯕꯗ ꯄꯨꯂꯤꯁꯀꯤ ꯃꯥꯏꯀꯩꯗꯒꯤ ꯁꯨꯑꯣ ꯃꯣꯇꯨꯗ ꯀꯦꯁ ꯂꯧꯈꯠꯂꯛꯄꯗꯒꯤ ꯉꯔꯥꯡꯃꯛ ꯃꯍꯥꯛꯀꯤ ꯃꯄꯨꯔꯣꯏꯕ ꯀꯝꯄ꯭ꯂꯦꯟ ꯔꯤꯄꯣꯔꯠ ꯑꯃ ꯐꯥꯏꯜ ꯇꯧꯈꯤ꯫ ꯂꯩꯈꯤꯗ꯭ꯔꯕꯒꯤ ꯃꯄꯨꯔꯣꯏꯕ CS ꯅꯤꯔꯟ, ꯆꯍꯤ 39ꯅ ꯀꯝꯄ꯭ꯂꯦꯟ ꯔꯤꯄꯣꯔꯠ ꯑꯗꯨ ꯉꯔꯥꯡ ꯂꯝꯐꯦꯜ PSꯇ ꯐꯥꯏꯜ ꯇꯧꯈꯤꯕꯅꯤ ꯍꯥꯏꯔꯤ꯫ ꯃꯈꯥ ꯇꯥꯕ ꯄꯥꯎ ꯄꯤꯖꯔꯤ꯫ ꯁꯄꯔꯃꯩꯅꯥ ꯄꯨꯂꯤꯁꯅ ꯇ꯭ꯔꯛ ꯗ꯭ꯔꯥꯏꯚꯔ ꯐꯨꯕꯗꯒꯤ ꯗ꯭ꯔꯥꯏꯚꯔꯁꯤꯡꯗ ꯁ꯭ꯇꯥꯏꯔꯤꯡ ꯊꯥꯗꯣꯛꯈ꯭ꯔꯦ꯫ ꯆꯦꯟꯅ ꯄꯨꯂꯤꯁ ꯁꯁꯄꯦꯟ ꯇꯧꯗ꯭ꯔꯤꯕ ꯐꯥꯎꯕ ꯋꯥꯔꯤ ꯁꯥꯟꯅꯔꯣꯏ, MDA꯫ ꯏꯝꯐꯥꯜꯗ ꯄꯣꯠ ꯆꯩ ꯊꯥꯗꯔꯨꯔꯒ ꯁꯦꯅꯥꯄꯇꯤꯗ ꯂꯩꯕ ꯃꯌꯨꯝꯗ ꯍꯜꯂꯛꯄ ꯇ꯭ꯔꯛ ꯗ꯭ꯔꯥꯏꯚꯔ ꯑꯃ ꯁꯄꯔꯩꯃ ꯄꯨꯂꯤꯁꯅ ꯈꯥꯝꯂꯒ ꯐꯤꯕꯝ ꯊꯤꯅ ꯐꯨꯔꯕ ꯃꯇꯨꯡꯗ ꯂꯣꯀꯞꯇ ꯊꯝꯖꯤꯜꯂꯦ ꯍꯥꯏꯕ ꯋꯥꯍꯧꯗꯒꯤ NH 2ꯗ ꯄꯣꯠ ꯆꯩ ꯄꯨꯊꯣꯛ ꯄꯨꯁꯤꯟ ꯇꯧꯕ ꯇ꯭ꯔꯛꯁꯤꯡꯒꯤ ꯗ꯭ꯔꯥꯏꯚꯔꯁꯤꯡꯅ ꯉꯁꯤ ꯅꯨꯡꯊꯤꯟꯗꯒꯤ ꯁ꯭ꯇꯤꯌꯔꯤꯡ ꯊꯥꯗꯣꯛꯄꯒꯤ ꯈꯣꯡꯖꯪ ꯆꯪꯁꯤꯟꯈ꯭ꯔꯦ꯫ ꯊꯧꯗꯣꯛ ꯑꯁꯤꯗ ꯆꯦꯟꯅꯕ ꯄꯨꯂꯤꯁ ꯄꯥꯔꯁꯣꯅꯦꯜꯁꯤꯡ ꯁꯥꯔꯚꯤꯁꯇꯒꯤ ꯁꯁꯄꯦꯟ ꯇꯧꯗ꯭ꯔꯤꯕ ꯐꯥꯎꯕ ꯂꯩꯉꯥꯛꯀ ꯋꯥꯔꯤ ꯁꯥꯟꯅꯔꯣꯏ ꯍꯥꯏꯅ ꯃꯅꯤꯄꯨꯔ ꯗ꯭ꯔꯥꯏꯚꯔꯁ ꯑꯦꯁꯣꯁꯤꯌꯦꯁꯟ, MDAꯒꯤ ꯖꯦꯅꯔꯦꯜ ꯁꯦꯀ꯭ꯔꯦꯇꯔꯤ ꯑꯃꯁꯨꯡ ꯅꯣꯔꯠ ꯏꯁ ꯐꯦꯗꯔꯦꯁꯟ ꯇ꯭ꯔꯦꯗ ꯌꯨꯅꯤꯌꯟꯒꯤ ꯑꯦꯗꯚꯥꯏꯖꯔ ꯁꯟꯖꯣꯏ ꯈꯦꯇ꯭ꯔꯤꯃꯌꯨꯝꯅ ꯐꯣꯡꯗꯣꯛꯈ꯭ꯔꯦ꯫ ꯋꯥꯐꯝ ꯑꯁꯤ ꯉꯁꯤ ꯅꯨꯡꯊꯤꯜ ꯀ꯭ꯋꯥꯀꯩꯊꯦꯜꯗ ꯂꯩꯕ MDAꯒꯤ ꯑꯣꯐꯤꯁꯇ ꯄꯥꯡꯊꯣꯛꯄ ꯄꯥꯎꯒꯤ ꯃꯤꯐꯝꯗ ꯐꯣꯡꯗꯣꯛꯂꯗꯨꯅ ꯃꯍꯥꯛꯅ ꯃꯈꯥ ꯇꯥꯅ ꯍꯥꯏ, ꯊꯥ 3-4 ꯍꯦꯟꯅ ꯅꯥꯒꯥꯂꯦꯟꯒꯤ ꯐꯦꯁꯃꯥꯗ ꯂꯦꯟꯁ꯭ꯂꯥꯏꯗ ꯊꯣꯔꯛꯄꯗꯒꯤ NH-2ꯗ ꯃꯈꯜ ꯑꯃꯠꯇꯒꯤ ꯑꯆꯧꯕ ꯒꯥꯔꯤꯁꯤꯡ ꯆꯠꯄ ꯌꯥꯗ꯭ꯔꯕ ꯃꯇꯝꯗ ꯃꯅꯤꯄꯨꯔ ꯃꯤꯌꯥꯝꯒꯤ ꯅꯣꯡꯃꯒꯤ ꯄꯨꯟꯁꯤꯗ ꯆꯪꯗꯕ ꯌꯥꯗ꯭ꯔꯕ ꯆꯥꯅ ꯊꯛꯅꯕ ꯌꯥꯎꯅ ꯍꯤꯗꯥꯛ ꯂꯥꯡꯊꯛꯅꯆꯤꯡꯕ ꯄꯣꯠꯂꯝ ꯄꯨꯝꯅꯃꯛ ꯄꯨꯁꯤꯜꯂꯛꯄꯗ ꯂꯝꯈꯥꯡꯗ ꯄꯟꯗꯨꯅ ꯂꯩꯔꯛꯄꯗꯒꯤ Senapati District Truck Owners Association, Senapati District Truck Drivers Union ꯑꯃꯁꯨꯡ ꯃꯅꯤꯄꯨꯔ ꯗ꯭ꯔꯥꯏꯚꯔꯁ ꯑꯦꯁꯣꯁꯤꯌꯦꯁꯟꯗ ꯆꯠꯃꯤꯟꯅꯔꯤꯕ North East Federation Trade Unionꯒꯤ ꯃꯈꯥꯗ ꯂꯩꯔꯤꯕ ꯗ꯭ꯔꯥꯏꯚꯔꯁꯤꯡꯒꯤ ꯂꯨꯞ ꯑꯃꯗꯤ ꯑꯣꯅꯔꯁꯤꯡꯒꯤ ꯂꯨꯞꯁꯤꯡꯅ ꯋꯥꯅ ꯍꯣꯠꯅꯔꯛꯈꯤꯕꯅꯤ꯫ ꯍꯧꯖꯤꯛ ꯅꯣꯡ ꯂꯦꯞꯈꯤꯕꯗꯒꯤ ꯗ꯭ꯔꯥꯏꯚꯔꯁꯤꯡꯅ ꯈꯔ ꯁꯥꯐꯔꯛꯄ ꯃꯇꯝ ꯑꯁꯤꯗ ꯊꯋꯥꯏ ꯈꯨꯕꯥꯛꯇ ꯍꯥꯞꯇꯨꯅ ꯃꯤꯌꯥꯝꯒꯤ ꯃꯊꯧ ꯇꯥꯕ ꯄꯣꯠꯂꯝꯁꯤꯡ ꯍꯥꯏꯋꯦ ꯑꯁꯤꯗ ꯄꯨꯊꯣꯛ ꯄꯨꯁꯤꯟ ꯇꯧꯕꯗ ꯄꯨꯂꯤꯁꯅ ꯃꯔꯝ ꯆꯥꯗꯅ ꯑꯣꯠꯄꯤ ꯅꯩꯕꯤꯕ, ꯆꯦꯛ ꯄꯣꯁꯠꯁꯤꯡꯗ ꯗ꯭ꯔꯥꯏꯚꯔꯁꯤꯡꯗꯒꯤ ꯁꯦꯜ ꯂꯧꯗꯕ ꯌꯥꯗꯦ ꯍꯥꯏꯕꯒꯤ ꯃꯇꯥꯒꯨꯝ ꯆꯠꯊꯔꯛꯂꯤꯕ ꯊꯧꯑꯣꯡ ꯑꯁꯤ MDAꯅ ꯌꯥꯝꯅ ꯍꯛꯁꯤꯟꯅ ꯂꯧꯕꯒ ꯂꯣꯏꯅꯅ ꯀꯟꯗꯦꯝ ꯇꯧꯏ ꯍꯥꯏꯈꯤ꯫ ꯐꯣꯔꯦꯁꯠ ꯑꯦꯔꯤꯌꯥ ꯃꯅꯨꯡꯗ ꯑꯣꯏꯜ ꯄꯥꯝ ꯊꯥꯕꯁꯤꯡ ꯆꯩꯔꯥꯛ ꯄꯤꯌꯨ, PFA꯫ People four animals ꯃꯅꯤꯄꯨꯔꯒꯤ ꯃꯦꯅꯦꯖꯤꯡ SD S Biswajit ꯃꯩꯇꯩꯅ ꯊꯣꯔꯛꯄ ꯆꯦꯔꯣꯜ ꯑꯃꯗ ꯐꯣꯔꯦꯁꯠ ꯑꯦꯔꯤꯌꯥꯒꯤ ꯃꯅꯨꯡꯗ ꯑꯣꯏꯜ ꯄꯥꯝ ꯊꯥꯕꯁꯤꯡ ꯆꯩꯔꯥꯛ ꯄꯤꯌꯨ ꯍꯥꯏꯔꯤ꯫ ꯑꯦꯝꯕꯨꯁꯇ ꯆꯦꯟꯅꯕ PLAꯒꯤ ꯀꯦꯗꯔ ꯑꯅꯤ ꯐꯥꯔꯦ, ꯄꯨꯂꯤꯁ꯫ ꯄꯨꯂꯤꯁ ꯀꯟꯇ꯭ꯔꯣꯜ ꯔꯨꯝꯗꯒꯤ ꯉꯁꯤ ꯊꯣꯔꯛꯄ ꯆꯦꯔꯣꯜ ꯑꯃꯗ ꯊꯥ ꯑꯁꯤꯒꯤ 19ꯗ ꯅꯝꯕꯣꯜ ꯁꯥꯕꯜ ꯂꯩꯀꯥꯏ ꯃꯄꯥꯗ 33 ARꯗ ꯆꯠꯊꯈꯤꯕ ꯑꯦꯝꯕꯨꯁꯇ ꯃꯔꯨ ꯑꯣꯏꯅ ꯆꯦꯟꯅꯕꯅꯤ ꯍꯥꯏꯕ PLAꯒꯤ ꯀꯦꯗꯔ ꯑꯅꯤ ꯐꯥꯔꯦ ꯍꯥꯏꯔꯤ꯫ ꯆꯦꯔꯣꯜ ꯑꯁꯤꯒꯤ ꯃꯇꯨꯡ ꯏꯟꯅ ꯐꯥꯔꯕꯁꯤꯡꯗꯤ ꯊꯧꯕꯥꯜ ꯗꯤꯁꯇ꯭ꯔꯤꯛꯀꯤ ꯋꯥꯡꯕꯟ ꯍꯩꯔꯨꯊꯣꯡ ꯂꯩꯀꯥꯏꯗꯒꯤ ꯊꯣꯡꯒ꯭ꯔꯥꯝ ꯁꯗꯥꯅꯟꯗ ꯑꯦꯂꯥꯏꯁ ꯉꯥꯆꯤꯛ ꯑꯦꯂꯥꯏꯁ ꯄꯨꯔꯛꯄ, ꯆꯍꯤ 18, ꯑꯃꯁꯨꯡ ꯀꯩꯁꯥꯝꯄꯥꯠ ꯂꯩꯃꯖꯝ ꯂꯩꯀꯥꯏꯗꯒꯤ ꯆꯣꯡꯊꯥꯝ ꯃꯍꯦꯁ ꯑꯦꯂꯥꯏꯁ ꯃꯣꯃꯣ ꯑꯦꯂꯥꯏꯁ ꯑꯃꯣ, ꯆꯍꯤ 51ꯅꯤ ꯍꯥꯏꯔꯤ꯫ ꯂꯣꯅ ꯌꯥꯗꯕ ꯃꯑꯣꯡꯗ ꯄꯦꯇ꯭ꯔꯣꯜ ꯌꯣꯜꯂꯝꯕꯁꯤꯡꯒꯤ ꯃꯊꯛꯇ ꯃꯤꯠꯌꯦꯡ ꯆꯪꯂꯒꯅꯤ, CAF and PD꯫ ꯂꯣꯅ ꯌꯥꯗꯕ ꯃꯑꯣꯡꯗ ꯄꯦꯇ꯭ꯔꯣꯂꯤꯌꯝ ꯄ꯭ꯔꯗꯛ ꯌꯣꯜꯂꯤꯕꯁꯤꯡ, ꯃꯔꯨꯑꯣꯏꯅ ꯌꯨꯝꯗ ꯗꯤꯁꯄꯦꯟꯁꯔ ꯊꯝꯗꯨꯅ ꯃꯩꯍꯧ ꯂꯥꯡꯄꯣꯛ ꯈꯨꯗꯣꯡꯊꯤꯕ ꯊꯣꯛꯄ ꯌꯥꯕ ꯃꯑꯣꯡꯗ ꯄꯦꯇ꯭ꯔꯣꯜ ꯌꯣꯜꯂꯤꯕꯁꯤꯡꯒꯤ ꯃꯊꯛꯇ ꯑꯀꯟꯕ ꯃꯤꯠꯌꯦꯡ ꯆꯪꯂꯒꯅꯤ ꯍꯥꯏꯅ Consumers Affairs, Food and Public Distribution, CAF and PD ꯗꯤꯄꯥꯔꯠꯃꯦꯟꯠꯀꯤ ꯃꯥꯏꯀꯩꯗꯒꯤ ꯐꯣꯡꯗꯣꯔꯛꯂꯤ꯫ AR ꯑꯃꯁꯨꯡ NCBꯅ ꯆꯥꯟꯗꯦꯜꯗꯒꯤ ꯃꯤꯑꯣꯏ ꯑꯅꯤ ꯂꯨꯄꯥ ꯀ꯭ꯔꯣꯔ 53 ꯍꯦꯟꯕꯒꯤ WY ꯇꯦꯕ꯭ꯂꯦꯠꯀ ꯀꯣꯟꯅꯅ ꯐꯥꯔꯦ꯫ ꯍꯦꯗꯀ꯭ꯋꯥꯔꯇꯔ IGR ꯁꯥꯎꯠꯅ ꯉꯁꯤ ꯊꯣꯔꯛꯄ ꯆꯦꯔꯣꯜ ꯑꯃꯗ ARꯒꯤ ꯄꯥꯔꯁꯣꯅꯦꯜ 22ꯅ ꯅꯥꯔꯀꯣꯇꯤꯛꯁ ꯀꯟꯇ꯭ꯔꯣꯜ ꯕ꯭ꯌꯨꯔꯣ, NCBꯒ ꯈꯨꯠꯁꯝꯅꯗꯨꯅ ꯉꯁꯤ ꯆꯠꯊꯈꯤꯕ ꯑꯣꯄꯔꯦꯁꯟꯗ ꯆꯥꯟꯗꯦꯜꯗꯒꯤ ꯑꯉꯧꯕ ꯃꯆꯨꯒꯤ ꯃꯥꯔꯨꯇꯤ ꯖꯤꯞꯁꯤ ꯑꯃꯁꯨꯡ ꯀꯦꯟꯕꯣ ꯕꯥꯏꯛ ꯑꯃ ꯆꯦꯛ ꯇꯧꯅꯕ ꯍꯣꯠꯅꯕꯗ ꯒꯥꯔꯤꯁꯤꯡ ꯑꯁꯤꯗ ꯇꯣꯡꯂꯛꯄ ꯃꯤꯑꯣꯏꯁꯤꯡ ARꯒꯤ ꯃꯣꯕꯥꯏꯜ ꯚꯦꯍꯤꯀꯜ ꯆꯦꯛ ꯄꯣꯁꯠ ꯌꯧꯒꯗꯕ ꯃꯤꯇꯔ 60-70 ꯔꯣꯝ ꯋꯥꯠꯂꯤꯉꯩꯗ ꯈꯥꯝꯂꯒ ꯃꯅꯥꯛ ꯅꯛꯄ ꯎꯃꯪꯗ ꯆꯦꯟꯁꯤꯟꯅꯕ ꯍꯣꯠꯅꯈꯤ꯫ ꯈꯨꯗꯛꯇ ꯀꯝꯕꯥꯏꯟ ꯇꯤꯝꯅ ꯃꯈꯣꯏꯒꯤ ꯈꯣꯡꯒꯨꯜ ꯂꯤꯕꯗ ꯃꯥꯔꯀꯦꯠ ꯚꯦꯂꯨꯗ ꯂꯨꯄꯥ ꯀ꯭ꯔꯣꯔ 53.8ꯒꯤ ꯃꯃꯜ ꯑꯣꯏꯒꯗꯕ WY tablet KG 67.26 recover ꯇꯧꯔꯦ ꯍꯥꯏꯔꯤ꯫ ꯗꯤꯄꯥꯔꯠꯃꯦꯟ ꯑꯣꯐ ꯇꯦꯛꯁꯦꯁꯀꯤ ꯑꯣꯐꯤꯁꯤꯌꯦꯜꯁꯤꯡꯅ ꯗꯨꯀꯥꯟꯁꯤꯡꯗ GST 2.0 ꯉꯥꯛꯅ ꯆꯠꯂꯤꯕ꯭ꯔꯥ ꯌꯦꯡꯁꯤꯟꯈ꯭ꯔꯦ꯫ ꯂꯩꯕꯥꯛ ꯑꯁꯤꯗ ꯒꯨꯗꯁ ꯑꯦꯟ ꯁꯔꯚꯤꯁꯦꯁ ꯇꯦꯛꯁ, GSTꯒꯤ ꯇꯦꯛꯁ ꯁ꯭ꯇ꯭ꯔꯛꯆꯔꯗ ꯃꯄꯨꯡ ꯑꯣꯏꯕ ꯁ꯭ꯂꯦꯕ ꯃꯔꯤ ꯆꯠꯅꯍꯜꯂꯝꯂꯕ ꯃꯇꯨꯡ ꯊꯥ ꯑꯁꯤꯒꯤ 22ꯗꯒꯤ ꯁꯨꯞꯅꯇꯒꯤ ꯆꯥꯗ 5 ꯑꯃꯁꯨꯡ 18ꯒꯤ ꯆꯥꯡꯗ ꯁ꯭ꯂꯦꯕ ꯑꯅꯤꯗ ꯍꯟꯊꯍꯜꯂꯛꯄꯒ ꯂꯣꯏꯅꯅ ꯑꯀꯛꯅꯕ ꯄꯣꯠꯂꯝ ꯈꯔꯗꯅ ꯆꯥꯗ 40ꯒꯤ ꯆꯥꯡꯗ ꯇꯦꯛꯁ ꯂꯧꯕ ꯍꯧꯍꯜꯂꯛꯈ꯭ꯔꯕ ꯃꯇꯨꯡꯗ ꯃꯅꯤꯄꯨꯔ ꯂꯩꯉꯥꯛꯀꯤ ꯗꯤꯄꯥꯔꯠꯃꯦꯟ ꯑꯣꯐ ꯇꯦꯛꯁꯦꯁꯅ ꯑꯌꯥꯝꯕ ꯍꯣꯜꯁꯦꯂꯔ ꯑꯃꯁꯨꯡ ꯗꯤꯁꯇ꯭ꯔꯤꯕ꯭ꯌꯨꯇꯔꯁꯤꯡ ꯂꯩꯔꯤꯕ ꯊꯪꯒꯥꯜ ꯑꯃꯁꯨꯡ ꯄꯥꯎꯅꯥ ꯀꯩꯊꯦꯜ ꯌꯥꯎꯅ ꯈꯨꯌꯥꯊꯣꯡꯅꯆꯤꯡꯕ ꯃꯐꯝꯁꯤꯡꯗ ꯂꯩꯕ ꯗꯨꯀꯥꯟꯁꯤꯡꯗ ꯍꯛꯊꯦꯡꯅꯅ ꯆꯠꯇꯨꯅ ꯅꯦꯛꯁ ꯖꯦꯅꯦꯔꯦꯁꯟ GST ꯑꯁꯤꯒꯤ ꯃꯇꯨꯡ ꯏꯟꯅ ꯄꯣꯠ ꯆꯩꯁꯤꯡ ꯌꯣꯜꯂꯤꯕ꯭ꯔꯥ ꯍꯥꯏꯕꯗꯨ ꯍꯛꯊꯦꯡꯅꯅ ꯌꯦꯡꯁꯤꯟꯈ꯭ꯔꯦ ꯍꯥꯏꯔꯤ꯫ ꯑꯉꯥꯡ ꯐꯨꯕ ꯊꯤꯡꯖꯤꯜꯂꯒꯅꯤ꯫ Manipur Commission for Protection of Child Rightsꯀꯤ chairperson K Pradeep ꯀꯨꯃꯥꯔꯅ ꯉꯁꯤ ꯊꯣꯛꯄ ꯑꯣꯔꯗꯔ ꯑꯃꯗ ꯀꯥꯟꯆꯤꯄꯨꯔꯒꯤ ꯀꯦꯊꯣꯂꯤꯛ ꯁ꯭ꯀꯨꯜꯒꯤ ꯆꯍꯤ 5 ꯈꯛꯇ ꯉꯥꯏꯔꯤꯕ ꯄ꯭ꯔꯤ ꯄ꯭ꯔꯥꯏꯃꯥꯔꯤꯒꯤ ꯃꯍꯩꯔꯣꯏ ꯑꯃꯗ ꯀꯣꯔꯄꯣꯔꯦꯜ ꯄꯅꯤꯁꯃꯦꯟ ꯄꯤꯔꯦ ꯍꯥꯏꯕꯒꯤ ꯚꯤꯗꯤꯑꯣ ꯑꯃ ꯃꯍꯥꯛꯀꯤ ꯃꯃꯥꯅ ꯁꯣꯁꯤꯌꯦꯜ ꯃꯤꯗꯤꯌꯥꯗ ꯊꯥꯒꯠꯂꯛꯂꯦ ꯍꯥꯏꯔꯗꯨꯅ ꯊꯧꯗꯣꯛ ꯑꯁꯤꯒꯤ ꯃꯇꯥꯡꯗ ꯀꯃꯤꯁꯟꯅ ꯁꯨ ꯃꯣꯇꯣ ꯀꯣꯒꯅꯤꯖꯦꯟꯁ ꯂꯧꯔꯒ ꯃꯔꯤ ꯂꯩꯅꯕ ꯂꯣꯒꯤ ꯃꯇꯨꯡ ꯏꯟꯅ ꯊꯤꯖꯤꯜꯂꯒꯅꯤ ꯍꯥꯏꯔꯤ꯫ ꯄꯥꯎꯅꯥ ꯀꯩꯊꯦꯜꯒꯤ ꯏꯚꯤꯛꯁꯟ꯫ ꯃꯇꯝ ꯈꯔ ꯅꯣꯡ ꯆꯤꯡꯒꯤ ꯐꯤꯕꯝ ꯐꯠꯇꯕꯅ ꯂꯦꯞꯂꯨꯔꯕ ꯃꯇꯨꯡ, ꯄꯥꯎꯅꯥ ꯀꯩꯊꯦꯜꯒꯤ ꯃꯐꯝ ꯈꯔꯗ ꯏꯟꯀ꯭ꯔꯣꯆ ꯇꯧꯁꯤꯜꯂꯝꯕꯁꯤꯡ ꯇꯛꯊꯣꯛꯄ ꯍꯧꯈ꯭ꯔꯦ꯫ ꯏꯚꯤꯛꯁꯟ ꯑꯁꯤ ꯗꯥꯏꯃꯟ ꯇꯦꯂꯔ ꯄꯔꯤꯡ ꯂꯝꯕꯤ ꯄꯔꯤꯡꯗ ꯆꯠꯊꯈꯤꯕꯅꯤ꯫ ꯏꯚꯤꯛꯁꯟ ꯑꯁꯤ ꯀꯔꯤꯒꯤꯗꯃꯛ ꯆꯠꯊꯕꯅꯣ ꯍꯥꯏꯕꯒꯤ ꯃꯔꯝꯁꯤꯡ ꯂꯝꯐꯦꯜꯒꯤ SDO Y ꯙꯔꯃꯦꯟꯗ꯭ꯔꯅ ꯐꯣꯡꯗꯣꯛꯈ꯭ꯔꯦ꯫ ꯀꯝꯃꯨꯅꯤꯇꯤ ꯍꯣꯜ ꯁꯪꯒꯥꯈ꯭ꯔꯦ꯫ MLA H ꯗꯤꯡꯒꯣꯅ ꯈꯨꯔꯈꯨꯜ ꯃꯈꯥ ꯂꯩꯀꯥꯏꯗ ꯀꯝꯃꯨꯅꯤꯇꯤ ꯍꯣꯜ ꯑꯃ ꯉꯁꯤ ꯁꯪꯒꯥꯔꯗꯨꯅ ꯆꯥꯎꯈꯠꯄ ꯈꯨꯟꯅꯥꯏ ꯑꯃ ꯄꯨꯔꯛꯅꯕ ꯑꯩꯈꯣꯏ ꯃꯁꯦꯜ ꯂꯤꯡꯖꯦꯜ ꯃꯥꯟꯅꯒꯗꯕꯅꯤ ꯑꯃꯁꯨꯡ ꯂꯤꯡꯖꯦꯜ ꯃꯥꯟꯅꯗ꯭ꯔꯕ ꯈꯨꯟꯅꯥꯏꯗ ꯀꯩꯗꯧꯅꯨꯡꯗꯁꯨ ꯆꯥꯎꯈꯠꯄ ꯄꯨꯔꯛꯄ ꯉꯝꯂꯣꯏ ꯍꯥꯏꯅ ꯐꯣꯡꯗꯣꯛꯈ꯭ꯔꯦ꯫ ꯗꯦꯡꯒꯤ ꯀꯦꯁ ꯑꯃꯨꯛꯀꯁꯨ 72 ꯊꯦꯡꯅꯔꯦ꯫ ꯍꯦꯜꯊ ꯁꯥꯔꯚꯤꯁꯦꯁ ꯂꯣꯁꯤꯡꯗꯒꯤ ꯐꯪꯕ ꯄꯥꯎꯒꯤ ꯃꯇꯨꯡ ꯏꯟꯅ, ꯍꯧꯈꯤꯕ ꯄꯨꯡ 24ꯗ ꯗꯦꯡꯒꯤꯒꯤ ꯑꯅꯧꯕ ꯄꯣꯖꯤꯇꯤꯚ ꯀꯦꯁ 72 ꯊꯦꯡꯅꯕꯒ ꯂꯣꯏꯅꯅ ꯉꯁꯤ ꯐꯥꯎꯕꯗ ꯃꯅꯤꯄꯨꯔꯗ ꯊꯦꯡꯅꯕ ꯂꯥꯏꯅꯥ ꯑꯁꯤꯒꯤ ꯄꯣꯖꯤꯇꯤꯚ ꯀꯦꯁ ꯃꯁꯤꯡ 1382 ꯁꯨꯔꯦ ꯍꯥꯏꯔꯤ꯫ UG ꯑꯍꯨꯝ ꯐꯥꯔꯦ꯫ ꯁꯦꯀ꯭ꯌꯨꯔꯤꯇꯤ ꯐꯣꯔꯁꯅ ꯉꯁꯤ ꯃꯣꯡꯁꯥꯡꯒꯩ ꯑꯋꯥꯡ ꯂꯩꯀꯥꯏꯗꯒꯤ ꯀꯣꯟꯊꯧꯖꯝ ꯑꯣꯄꯦꯟꯗ꯭ꯔꯣ, 52 ꯀꯧꯕ KYKLꯒꯤ ꯀꯦꯗꯔ ꯑꯃ ꯁꯑꯣꯝꯕꯨꯡ ꯀꯝꯃꯨꯅꯤꯇꯤ ꯍꯣꯜꯗꯒꯤ ꯐꯥꯔꯦ꯫ ꯑꯗꯨꯒ RPF PLAꯒꯤ ꯀꯨꯝꯕꯤ ꯁꯦꯇꯨꯄꯨꯔ ꯋꯥꯔꯗ ꯅꯝꯕꯔ 2ꯗꯒꯤ ꯈꯥꯡꯉꯦꯝꯕꯝ ꯊꯣꯏꯕ ꯑꯦꯂꯥꯏꯁ ꯊꯣꯏ, 48 ꯀꯧꯕ ꯀꯦꯗꯔ ꯑꯃꯅ ꯇꯦꯔꯥ ꯎꯔꯛ ꯆꯦꯛ ꯄꯣꯏꯟꯠꯇꯒꯤ ꯐꯥꯔꯦ ꯍꯥꯏꯔꯤ꯫ ꯄꯨꯂꯤꯁꯀꯤ ꯆꯦꯔꯣꯜ ꯑꯁꯤꯅ ꯃꯈꯥ ꯇꯥꯅ ꯍꯥꯏꯕꯗ, ꯉꯔꯥꯡꯁꯨ ꯁꯦꯀ꯭ꯌꯨꯔꯤꯇꯤ ꯐꯣꯔꯁꯅ ꯂꯪꯊꯕꯥꯜ ꯀꯨꯟꯖ ꯃꯃꯥꯡ ꯂꯩꯀꯥꯏꯗꯒꯤ ꯅꯤꯡꯊꯧ ꯈꯣꯡꯖꯝ ꯔꯕꯤꯆꯟꯗ꯭ꯔ ꯑꯦꯂꯥꯏꯁ ꯆꯤꯡꯁꯥꯡꯂꯥꯛꯄ ꯑꯦꯂꯥꯏꯁ ꯒꯣꯔꯣꯕ, ꯆꯍꯤ 25 ꯀꯧꯕ KCP PWGꯒꯤ ꯀꯦꯗꯔ ꯑꯃ ꯁꯑꯣꯝꯕꯨꯡ ꯀꯩꯊꯦꯜꯗꯒꯤ ꯐꯥꯔꯦ ꯍꯥꯏꯔꯤ꯫ ꯏꯔꯥꯕꯣꯠ ꯁꯦꯂꯦꯕ꯭ꯔꯦꯁꯟ ꯀꯃꯤꯇꯤ ꯃꯅꯤꯄꯨꯔꯅ ꯖꯅꯅꯦꯇꯥ ꯏꯔꯥꯕꯣꯠ ꯅꯤꯡꯁꯤꯡ ꯃꯅꯥ 2025 ꯐꯪꯒꯗꯕꯁꯤꯡꯒꯤ ꯃꯃꯤꯡ ꯂꯥꯎꯊꯣꯛꯈ꯭ꯔꯦ꯫ ꯃꯤꯌꯥꯝꯒꯤ ꯂꯨꯆꯤꯡꯕ ꯏꯔꯥꯕꯣꯠ 129ꯁꯨꯕ ꯃꯄꯣꯛ ꯅꯨꯃꯤꯠ ꯊꯧꯔꯝ ꯊꯥ ꯑꯁꯤꯒꯤ 30ꯗ ꯄꯦꯂꯦꯁ ꯀꯝꯄꯥꯎꯟꯗ ꯂꯩꯕ ꯏꯔꯥꯕꯣꯠ ꯏꯕꯣꯌꯥꯏꯃ ꯉꯥꯛꯄꯤꯒꯅꯤ, ꯏꯕꯣꯌꯥꯏꯃ ꯁꯨꯃꯥꯡ ꯂꯤꯂꯥ ꯁꯪꯂꯦꯟꯗ ꯄꯥꯡꯊꯣꯛꯀꯗꯧꯔꯤꯕ ꯑꯁꯤꯗ ꯏꯔꯥꯕꯣꯠ ꯁꯦꯂꯦꯕ꯭ꯔꯦꯁꯟ ꯀꯃꯤꯇꯤ, ICC ꯃꯅꯤꯄꯨꯔꯅ ꯆꯍꯤ ꯈꯨꯗꯤꯡꯒꯤ ꯄꯤꯗꯨꯅ ꯂꯥꯛꯄ ꯖꯅꯅꯦꯇꯥ ꯏꯔꯥꯕꯣꯠ ꯅꯤꯡꯁꯤꯡ ꯃꯅꯥ 2025 ꯐꯪꯒꯗꯕꯁꯤꯡꯒꯤ ꯃꯃꯤꯡ ꯉꯁꯤ ꯅꯨꯡꯊꯤꯜ ꯏꯔꯥꯕꯣꯠ ꯚꯕꯟꯗ ICC ꯃꯅꯤꯄꯨꯔꯅ ꯁꯤꯟꯗꯨꯅ ꯄꯥꯡꯊꯣꯛꯈꯤꯕ ꯄꯥꯎꯃꯤꯁꯤꯡꯒ ꯎꯅꯕ ꯃꯤꯐꯝ ꯑꯃꯗ ꯀꯃꯤꯇꯤ ꯑꯁꯤꯒꯤ ꯁꯦꯀ꯭ꯔꯦꯇꯔꯤ M ꯖꯣꯏꯀꯨꯃꯥꯔ ꯂꯨꯋꯥꯡꯅ ꯐꯣꯡꯗꯣꯛꯈ꯭ꯔꯦ꯫ ꯃꯍꯥꯛꯅ ꯃꯈꯥ ꯇꯥꯅ ꯍꯥꯏꯈꯤꯕꯗ, CPIꯒꯤ ꯑꯊꯣꯏꯕ ꯂꯨꯆꯤꯡꯕ ꯑꯃ ꯑꯣꯏꯔꯝꯕ ꯂꯩꯈꯤꯗ꯭ꯔꯕ ꯑꯦꯛꯁ ꯃꯤꯅꯤꯁꯇꯔ ꯐꯩꯔꯣꯏꯖꯝ ꯄꯔꯤꯖꯥꯠꯀꯤ ꯃꯆꯥꯅꯨꯄꯥ ꯗꯥꯛꯇꯔ Ph ꯚꯨꯄꯦꯁꯅ ꯀꯠꯆꯕ ꯍꯤꯖꯝ ꯏꯔꯥꯕꯣꯠ ꯅꯤꯡꯁꯤꯡ ꯃꯅꯥ ꯑꯦꯄꯦꯛꯁ ꯄꯥꯔꯁꯜꯒꯤ ꯑꯣꯏꯅ ꯃꯃꯤꯡ ꯂꯩꯔꯕꯤ ꯊꯤꯌꯦꯇꯔ ꯄꯥꯔꯁꯣꯅꯦꯂꯤꯇꯤ ꯍꯩꯁꯅꯥꯝ ꯁꯥꯕꯤꯇ꯭ꯔꯤꯗ ꯄꯤꯔꯒꯅꯤ꯫ ꯃꯅꯥ ꯑꯁꯤꯗ ꯁꯦꯜ ꯑꯣꯏꯅ ꯂꯨꯄꯥ 20,000, ꯁꯥꯏꯇꯦꯁꯟ ꯑꯃ ꯑꯃꯗꯤ ꯁꯥꯜ ꯑꯃ ꯌꯥꯎꯔꯤ꯫ ꯃꯇꯝ ꯀꯨꯏꯅ ꯖꯅꯅꯦꯇꯥ ꯏꯔꯥꯕꯣꯠꯀ ꯂꯣꯏꯅꯔꯝꯕ ꯃꯌꯥꯝꯅ MI ꯍꯥꯏꯅ ꯈꯪꯅꯕ ꯂꯩꯈꯤꯗ꯭ꯔꯕ ꯃꯣꯏꯔꯥꯡꯊꯦꯝ ꯏꯕꯣꯜꯒꯤ ꯃꯆꯥꯅꯨꯄꯥ M ꯑꯆꯧꯕ ꯑꯃꯁꯨꯡ ꯃꯍꯥꯛꯀꯤ ꯏꯃꯨꯡ ꯃꯅꯨꯡꯅ ꯀꯠꯆꯕ ꯃꯣꯏꯔꯥꯡꯊꯦꯝ ꯏꯕꯣꯜ ꯅꯤꯡꯁꯤꯡ ꯃꯅꯥ ꯖꯅꯅꯦꯇꯥ ꯏꯔꯥꯕꯣꯠꯀꯤ ꯇꯨꯡ ꯏꯜꯂꯝꯕ ꯀꯕꯤꯗꯒꯤ ꯅꯤꯡꯊꯧꯈꯣꯡꯖꯝ ꯃꯣꯏꯔꯥꯡ ꯅꯤꯡꯊꯧꯗ ꯄꯤꯔꯒꯅꯤ꯫ ꯃꯅꯥ ꯑꯁꯤꯗ ꯁꯦꯜ ꯑꯣꯏꯅ ꯂꯨꯄꯥ 10,000, ꯁꯥꯏꯇꯦꯁꯟ ꯑꯃꯁꯨꯡ ꯁꯥꯜ ꯌꯥꯎꯔꯤ꯫ ꯖꯔꯅꯦꯂꯤꯁꯁꯤꯡꯕꯨ ꯄꯨꯛꯅꯤꯡ ꯊꯧꯒꯠꯄ ꯑꯣꯏꯅ ꯃꯇꯝ ꯁꯥꯡꯅ ꯄꯥꯔꯇꯤꯒꯤ ꯆꯦꯐꯣꯡ ꯈꯣꯜꯂꯥꯎꯒꯤ ꯏꯗꯤꯇꯔ ꯑꯣꯏꯔꯝꯕ ꯂꯩꯈꯤꯗ꯭ꯔꯕ ꯊꯤꯌꯥꯝ ꯃꯦꯘꯆꯟꯗ꯭ꯔꯒꯤ ꯃꯆꯥ ꯏꯕꯨꯡꯉꯣ ꯊꯤꯌꯥꯝ ꯁꯔꯠꯅ ꯀꯠꯆꯕ ꯊꯤꯌꯥꯝ ꯃꯦꯘꯆꯟꯗ꯭ꯔ ꯖꯔꯅꯦꯂꯤꯁ ꯑꯦꯋꯥꯔꯗ ꯈꯨꯗꯤꯡꯒꯤ ꯄꯥꯎꯆꯦ ꯀꯪꯂꯩꯄꯥꯛꯀꯤ ꯃꯩꯔꯥꯒꯤ ꯏꯗꯤꯇꯔ ꯋꯥꯡꯈꯦꯝꯆꯥ ꯁꯝꯖꯥꯏꯗ ꯄꯤꯔꯒꯅꯤ꯫ ꯑꯦꯋꯥꯔꯗ ꯑꯁꯤꯗ ꯁꯦꯜ ꯑꯣꯏꯅ ꯂꯨꯄꯥ 20,000, ꯁꯥꯏꯇꯦꯁꯟ ꯂꯣꯏꯅꯅ ꯁꯥꯜ ꯌꯥꯎꯔꯤ ꯍꯥꯏꯔꯤ꯫